ꯚꯥꯏ ꯅꯪ ꯅꯣꯏ ꯁꯥꯏꯁꯦ ꯀꯌꯥꯝ ꯅꯨꯡꯁꯤꯒꯦ ꯍꯥꯏꯔꯛꯎꯅꯦ. ꯈꯪꯗꯦꯗ ꯚꯥꯏ ꯃꯥꯁꯦ ꯌꯥꯝ ꯅꯨꯡꯁꯤ ꯃꯥꯅ ꯍꯥꯏꯕꯒꯁꯦ ꯌꯥꯗꯕꯒ ꯉꯝꯗꯦꯗ. ꯆꯦ ꯌꯥꯗꯦꯀꯣ ꯃꯤ ꯃꯆꯥꯗꯤ ꯂꯩꯖꯕ ꯀꯥꯏꯁꯦ ꯌꯨꯝꯕꯥꯜꯂꯣꯟ ꯇꯝꯕ ꯍꯧꯈ꯭ꯔꯕꯅꯦꯕ ꯍꯥ. ꯇꯥꯅꯤꯡꯗꯦ ꯅꯪꯒꯤꯁꯨ ꯂꯩꯗꯨꯗꯤ. ꯑꯗꯣ ꯅꯪꯒꯤꯒ ꯑꯩꯒꯤꯒ ꯃꯥꯟꯅꯗꯕ ꯌꯥꯝ ꯂꯩꯀꯣ. ꯑꯦ ꯀꯩ ꯃꯥꯟꯗ꯭ꯔꯤꯕ ꯅꯠꯇꯦ ꯅꯣꯏꯒꯤꯗꯨꯅ ꯐꯖꯕ ꯍꯦꯜꯂꯤ ꯀꯥꯏ ꯍꯥꯏꯔꯛꯇꯣꯏꯔꯕ ꯅꯪꯒꯤꯁꯦ. ꯚꯥꯏ ꯑꯗꯨꯏ ꯅꯠꯇꯦꯗ ꯑꯩꯒꯤꯗꯤ ꯃꯊꯣꯡ ꯃꯔꯝ ꯈꯪꯗꯕ ꯅꯨꯡꯁꯤꯕꯅꯤ. ꯍꯥꯏꯗꯤ ꯍꯥꯏꯅꯗꯥꯏꯅꯦ ꯅꯨꯡꯁꯤꯕ ꯍꯥꯏꯁꯤꯗꯤ ꯊꯃꯣꯏ ꯑꯅꯤꯒꯤ ꯌꯥꯅꯕ ꯃꯔꯤꯅꯦꯅ. ꯑꯗꯣ ꯑꯩꯒꯤꯗꯤ ꯑꯩ ꯏꯊꯟꯗꯅ ꯅꯨꯡꯁꯤꯖꯕꯅꯤ. ꯃꯥꯅꯗꯤ ꯅꯨꯡꯁꯤꯕꯤꯔꯤꯔꯥ ꯅꯨꯡꯁꯤꯕꯤꯗ꯭ꯔꯤꯔꯥ ꯈꯪꯗꯦꯗ. ꯌꯥꯔꯦ ꯅꯪꯕꯨꯁꯨ ꯃꯁꯥꯅ ꯌꯥꯗꯕꯕꯨ ꯀꯩꯅꯣꯅꯦ ꯕꯦꯟꯅ ꯊꯣꯛ ꯅꯝꯁꯤꯜꯂ ꯂꯣꯏꯔꯦ.